ꯏꯟꯗꯤꯌꯥ ꯑꯃꯗꯤ ꯃꯥꯜꯗꯤꯞꯁꯀꯤ ꯃꯔꯛꯇ ꯑꯣꯏꯔꯤꯕꯁꯤꯅ ꯀꯔꯤꯅꯣ? ꯏꯟꯗꯤꯌꯥ ꯑꯃꯗꯤ ꯃꯥꯜꯗꯤꯞꯁꯀꯤ ꯃꯔꯛꯇ ꯐꯖꯕ ꯔꯤꯂꯦꯁꯟ ꯑꯃ ꯂꯩꯔꯛꯂꯤꯕꯁꯦ ꯃꯇꯝ ꯁꯥꯡꯂꯛꯂꯦ ꯍꯥꯏꯔꯤ꯫ ꯔꯥꯖꯤꯕ ꯒꯥꯟꯙꯤꯒꯤ ꯃꯇꯝꯗꯒꯤ ꯍꯧꯔꯒꯅꯤ, ꯃꯁꯤꯒꯤ ꯃꯃꯥꯡꯗꯒꯤꯁꯨ ꯐꯔꯛꯂꯦ꯫ ꯃꯥꯜꯗꯤꯞꯁꯇ ꯏꯟꯗꯤꯌꯥꯒꯤ ꯑꯥꯔꯃꯤ ꯀꯌꯥꯁꯨ ꯂꯩ꯫ ꯃꯥꯜꯗꯤꯞꯁ ꯏꯟꯗꯤꯌꯥ ꯌꯥꯎꯗꯅ ꯑꯣꯏꯕ ꯅꯠꯇꯦ, ꯃꯤꯟꯁ ꯏꯟꯗꯤꯌꯥꯒꯤ ꯔꯣꯜ ꯌꯥꯝꯃꯤ ꯍꯥꯏꯔꯤꯕ ꯀꯟꯇ꯭ꯔꯤ ꯑꯁꯤꯗ꯫ ꯑꯗꯨꯒ ꯑꯣꯜꯇꯔꯅꯦꯇꯤꯞꯂꯤ ꯍꯧꯖꯤꯛ ꯑꯆꯧꯕ ꯆꯦꯟꯖ ꯑꯃ ꯂꯥꯛꯈ꯭ꯔꯤꯕꯁꯤ ꯀꯔꯝꯅꯅꯣ? ꯃꯥꯜꯗꯤꯞꯁꯅ ꯚꯥꯔꯠꯀ ꯃꯔꯨꯞ ꯑꯣꯏꯕ ꯇꯣꯛꯂꯒ ꯆꯥꯏꯅꯥꯒ ꯅꯛꯅꯈꯤꯕꯒꯤ ꯋꯥꯔꯤ ꯀꯌꯥꯅꯤ ꯍꯧꯖꯤꯛ ꯊꯣꯛꯂꯤꯕꯁꯦ꯫ ꯉꯁꯤꯒꯤ ꯂꯦꯇꯦꯁ ꯄꯥꯎ ꯑꯃꯅ ꯆꯥꯏꯅꯥꯒꯤ ꯔꯤꯁꯔꯆ ꯁꯤꯞꯁ ꯃꯥꯜꯗꯤꯞꯁꯀꯤ ꯃꯥꯏꯀꯩ ꯄꯥꯡꯅ ꯊꯧꯗꯨꯅ ꯆꯠꯈ꯭ꯔꯤ, ꯂꯝꯕꯤꯗ ꯆꯠꯂꯤ꯫ ꯖꯤꯌꯥꯡ ꯍꯥꯡ ꯌꯥꯡ ꯀꯧꯏ ꯍꯥꯏꯔꯤ, 03 ꯀꯧꯏ ꯍꯥꯏꯔꯤ꯫ ꯏꯟꯗꯤꯌꯟ ꯅꯦꯚꯤ ꯐꯖꯅ ꯎꯏ ꯈꯪꯉꯤ ꯑꯃꯁꯨꯡ ꯌꯥꯝꯅ ꯆꯦꯛꯁꯤꯟꯅ ꯌꯦꯡꯁꯤꯟꯗꯨꯅ ꯂꯩ꯫ ꯏꯟꯗꯤꯌꯥ ꯑꯣꯁꯤꯟꯗ ꯏꯀꯣꯅꯣꯃꯤꯛ ꯖꯣꯟꯗ ꯆꯥꯏꯅꯥꯒꯤ ꯁꯤꯞꯁꯤꯡ ꯁꯝꯗꯨꯅ ꯃꯥꯜꯗꯤꯞꯁ ꯂꯣꯝꯗ ꯆꯠꯄ ꯑꯁꯤ ꯀ꯭ꯋꯦꯁꯟ ꯊꯥꯡꯒꯠꯂꯤ, ꯌꯥꯅꯤꯡꯗꯕ ꯌꯥꯝꯅ ꯎꯠꯅꯔꯛꯂꯤ꯫ ꯁꯤꯞꯁꯤꯡ ꯑꯁꯤꯕꯨ ꯁ꯭ꯄꯥꯏ ꯁꯤꯞ ꯑꯣꯏꯔꯝꯒꯅꯤ ꯍꯥꯏꯅ ꯀꯥꯡꯂꯨꯞ ꯑꯃꯅꯁꯨ ꯍꯥꯏꯔꯤ꯫ ꯏꯟꯗꯤꯌꯥ ꯁꯥꯊꯤꯅ ꯄꯦꯟꯗꯦ, ꯂꯨꯅ ꯆꯥꯟꯅꯕ ꯃꯔꯨꯞ ꯑꯃꯅ ꯃꯥꯕꯨ ꯊꯥꯗꯣꯛꯂꯒ ꯂꯝꯂꯥꯟꯕ ꯑꯃꯒ ꯃꯔꯨꯞ ꯁꯥꯈꯤꯕꯒꯨꯝꯅ ꯐꯣꯡꯗꯣꯛꯂꯤ꯫ ꯃꯥꯜꯗꯤꯞꯁꯇ ꯑꯅꯧꯕ ꯄ꯭ꯔꯁꯤꯗꯦꯟ ꯑꯃ ꯂꯥꯛꯈ꯭ꯔꯦ, ꯃꯥꯒꯤ ꯃꯤꯡ ꯃꯨꯏꯖꯨ ꯀꯧꯏ ꯍꯥꯏꯔꯤ꯫ ꯃꯥꯅ ꯂꯥꯛꯄꯗꯒꯤ ꯏꯟꯗꯤꯌꯥꯕꯨ ꯃꯋꯥ ꯂꯧꯔꯛꯇꯕꯅ ꯆꯥꯏꯅꯥꯕꯨ ꯀꯣꯟꯁꯤꯟꯕ ꯍꯧꯈꯤꯕꯅꯤ꯫ ꯆꯥꯏꯅꯥꯗꯒꯤ ꯀꯔꯤ ꯐꯪꯒꯅꯤ ꯈꯜꯂꯤꯕꯅꯣꯗꯤ ꯈꯪꯗꯦ꯫ ꯆꯥꯏꯅꯥꯅ ꯀꯅꯥꯁꯨ ꯃꯇꯦꯡ ꯐꯖꯅ ꯄꯥꯡꯄꯣꯠ ꯅꯠꯇꯦ, ꯃꯈꯣꯏꯗꯤ ꯃꯈꯣꯏ ꯀꯥꯟꯅꯕꯅ ꯍꯦꯟꯅ ꯌꯦꯡꯉ ꯆꯠꯂꯤ ꯍꯥꯏꯕꯁꯤ ꯃꯌꯥꯝ ꯍꯥꯏꯅꯔꯤꯕꯅꯤ꯫ ꯑꯗꯨꯅ ꯔꯤꯌꯦꯜꯂꯤ ꯃꯥꯜꯗꯤꯞꯁꯀꯤ ꯑꯔꯥꯟꯕ ꯈꯣꯡꯊꯥꯡꯅꯤ ꯍꯥꯏꯅ ꯏꯟꯗꯤꯌꯟ ꯀꯥꯡꯕꯨꯅꯗꯤ ꯍꯥꯏꯔꯦ꯫ ꯏꯟꯗꯤꯌꯥꯒꯤ ꯃꯇꯦꯡ ꯀꯌꯥ ꯐꯪꯈ꯭ꯔꯒ ꯏꯟꯗꯤꯌꯥꯕꯨ ꯎꯁꯤꯠꯇꯕ ꯑꯁꯤꯗꯤ ꯄꯦꯟꯗꯦꯁꯨ ꯍꯥꯏꯅꯔꯤ꯫ ꯃꯥꯜꯗꯤꯞꯁꯇ ꯏꯟꯗꯤꯌꯥꯒꯤ ꯀꯟꯇ꯭ꯔꯤꯕ꯭ꯌꯨꯁꯟ ꯌꯥꯝꯅ ꯂꯩꯈꯤ, ꯍꯧꯖꯤꯛꯁꯨ ꯂꯩꯔꯤ꯫ ꯍꯧꯖꯤꯛꯁꯨ ꯃꯥꯜꯗꯤꯞꯁꯇ ꯄ꯭ꯔꯣꯖꯦꯛ ꯀꯌꯥ ꯏꯟꯗꯤꯌꯥꯒꯤ ꯆꯠꯊꯔꯤ꯫ ꯄꯨꯝꯅꯃꯛ ꯑꯁꯦ ꯂꯩꯅ ꯂꯩꯅ ꯃꯥꯜꯗꯤꯞꯁꯅ ꯑꯁꯨꯝꯅ ꯈꯣꯡ ꯊꯥꯡꯒꯠꯂꯛꯂꯤꯕꯁꯤ ꯀꯔꯤꯒꯤꯅꯣ? ꯃꯁꯤꯒꯤ ꯃꯅꯨꯡꯗ ꯆꯥꯎꯔꯕ ꯔꯤꯖꯟ ꯑꯃꯁꯨ ꯁꯣꯏꯗꯅ ꯂꯩꯔꯝꯒꯅꯤ꯫ ꯑꯗꯨꯒ ꯃꯇꯝ ꯑꯃꯗ ꯁ꯭ꯔꯤ ꯂꯪꯀꯥꯅꯁꯨ ꯏꯟꯗꯤꯌꯥꯗ ꯑꯁꯨꯝ ꯇꯧꯈꯤ ꯍꯥꯏꯔꯤ꯫ ꯑꯋꯥ ꯑꯅꯥ ꯀꯌꯥ ꯏꯟꯗꯤꯌꯥꯅ ꯃꯇꯦꯡ ꯄꯥꯡꯂꯒ ꯆꯥꯏꯅꯥꯕꯨ ꯀꯟꯁꯤꯜꯂꯨꯕꯅ ꯑꯔꯣꯏꯕꯗ ꯂꯥꯏꯔꯕ ꯑꯣꯏꯈꯤ꯫ ꯃꯈꯣꯏ ꯏꯀꯣꯅꯣꯃꯤꯛ ꯐꯈꯤꯗꯦ꯫ ꯆꯥꯏꯅꯥꯅ ꯃꯤꯒꯤ ꯃꯇꯦꯡ ꯑꯁꯦ ꯄꯥꯡꯗꯦ, ꯕꯠ ꯃꯈꯣꯏꯒꯤ ꯀꯥꯟꯅꯕ ꯌꯦꯡꯂꯒ ꯃꯈꯣꯏꯁꯦ ꯃꯐꯝꯗꯨ ꯆꯪꯈꯤꯕ ꯃꯐꯝꯗꯨꯗꯒꯤ ꯁꯦꯟ ꯊꯨꯝꯁꯦ ꯆꯨꯞꯂꯒ ꯊꯣꯛꯈꯤ ꯍꯥꯏꯔꯤ꯫ ꯑꯁꯨꯝꯅ ꯍꯧꯖꯤꯛꯁꯨ ꯃꯥꯜꯗꯤꯞꯁꯀꯤ ꯐꯤꯕꯝꯁꯨ ꯑꯣꯏꯔꯛꯄ ꯌꯥꯅ ꯂꯩꯔꯤꯕ꯭ꯔꯥ? ꯑꯁꯤꯅꯤ ꯀ꯭ꯋꯦꯁꯟ꯫ ꯁꯣ ꯃꯥꯜꯗꯤꯞꯁꯅ ꯏꯟꯗꯤꯌꯥꯕꯨ ꯐꯥꯏꯅꯦꯜꯂꯤ ꯀꯔꯤꯒꯤ ꯔꯤꯖꯦꯛ ꯇꯧꯔꯛꯄꯅꯣ, ꯃꯁꯤꯁꯨ ꯈꯪꯕ ꯌꯥꯕ꯫ ꯇꯥꯕ ꯋꯥꯅꯤ꯫ ꯁꯣ ꯃꯥꯜꯗꯤꯞꯁꯇ ꯏꯟꯗꯤꯌꯥꯒꯤ ꯋꯦ ꯀꯌꯥꯗ ꯀꯟꯇ꯭ꯔꯤꯕ꯭ꯌꯨꯁꯟ ꯂꯩ, ꯃꯁꯤꯗ ꯆꯤꯡꯅꯗ꯭ꯔꯦ꯫ ꯕꯠ 4th ꯖꯅꯨꯋꯥꯔꯤ 2024ꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇ꯭ꯋꯤꯇꯔꯗ ꯂꯛꯁꯋꯥꯗꯤꯞꯀꯤ ꯐꯣꯇꯣ ꯑꯅꯤ ꯑꯍꯨꯝ ꯁꯤꯌꯔ ꯇꯧꯊꯣꯛꯂꯨꯔꯦ꯫ ꯃꯁꯤꯗ ꯃꯥꯜꯗꯤꯞꯁꯀꯤ ꯃꯤꯅ ꯂꯥꯟꯅ ꯎꯈꯤꯕꯅꯤ꯫ ꯃꯥꯜꯗꯤꯞꯁꯀ ꯔꯤꯂꯦꯇꯦꯠ ꯋꯥ ꯑꯃ ꯐꯥꯎꯕ ꯃꯣꯗꯤꯅꯗꯤ ꯃꯗꯨ ꯏꯈꯤꯗꯦ ꯍꯥꯏꯈꯤꯗꯦ ꯍꯥꯏꯔꯤ꯫ ꯃꯥꯜꯗꯤꯞꯁꯀꯤ ꯀꯥꯡꯂꯨꯞꯅ ꯈꯟꯈꯤ ꯃꯣꯗꯤꯅ ꯂꯛꯁꯀꯥꯗꯤꯞꯀ ꯃꯥꯜꯗꯤꯞꯁꯀ ꯀꯝꯄꯤꯇꯤꯁꯟ ꯇꯧꯕꯅꯤ, ꯂꯛꯁꯥꯗꯤꯞꯄꯨꯅ ꯍꯦꯟꯅ ꯄ꯭ꯔꯥꯏꯌꯣꯔꯤꯇꯤ ꯄꯤꯕꯅꯤ, ꯑꯗꯨꯒ ꯃꯥꯜꯗꯤꯞꯁꯄꯨ ꯍꯟꯊ ꯃꯤꯠꯌꯦꯡꯗ ꯊꯝꯂꯛꯄꯅꯤ꯫ ꯃꯁꯤꯗꯒꯤ ꯃꯈꯣꯏꯒꯤ ꯃꯤꯅꯤꯁꯇꯔ ꯑꯍꯨꯝꯅ ꯃꯣꯗꯤꯒꯤ ꯃꯇꯥꯡꯗ, ꯚꯥꯔꯠꯀꯤ ꯃꯇꯥꯡꯗ ꯑꯀꯟꯕ ꯋꯥ ꯈꯔ ꯁꯣꯁꯤꯌꯦꯜ ꯃꯦꯗꯤꯌꯥꯗ ꯏꯔꯛꯈ꯭ꯔꯦ꯫ ꯃꯁꯤꯗꯒꯤ ꯁꯣꯁꯤꯌꯦꯜ ꯃꯦꯗꯤꯌꯥꯗ ꯃꯩ ꯍꯧꯅꯔꯛꯇꯨꯅ ꯃꯥꯜꯗꯤꯞꯁꯇ ꯆꯠꯀꯗꯕ ꯏꯟꯗꯤꯌꯥꯒꯤ ꯃꯤꯁꯤꯡꯒꯤ ꯇꯤꯀꯦꯠ, ꯍꯣꯇꯦꯜ ꯕꯨꯀꯤꯡꯒꯁꯦ ꯂꯣꯏꯅ ꯀ꯭ꯂꯣꯖ ꯇꯧꯕ ꯍꯧꯈꯤꯕꯅꯤ꯫ ꯏꯟꯗꯤꯌꯥꯒꯤ ꯃꯤ ꯌꯥꯝꯅ ꯆꯠꯂꯤ ꯍꯥꯏ, ꯆꯍꯤ ꯈꯨꯗꯤꯡꯒꯤ ꯂꯥꯛꯁꯇ ꯆꯠꯂꯤ ꯍꯥꯏ, ꯃꯦꯟꯂꯤ ꯏꯟꯗꯤꯌꯥꯗꯒꯤ ꯍꯤꯡꯂꯤꯕꯅꯤ ꯃꯈꯣꯏꯁꯦ, ꯇꯨꯔꯤꯖꯝ ꯗꯤꯄꯥꯔꯠꯃꯦꯟ ꯑꯁꯤꯗꯒꯤ꯫ ꯁꯣ ꯑꯦꯠ ꯂꯥꯁꯇ ꯏꯟꯗꯤꯌꯥꯒꯤ ꯔꯦꯁꯄꯣꯟꯁ ꯎꯔꯛꯄꯗꯒꯤ ꯃꯤꯅꯤꯁꯇꯔ ꯑꯍꯨꯝꯁꯦ ꯃꯥꯜꯗꯤꯞꯁ ꯁꯔꯀꯥꯔꯅ ꯁꯁꯄꯦꯟ ꯇꯧꯈ꯭ꯔꯦ꯫ ꯃꯥꯜꯗꯤꯞ ꯒꯣꯚꯅ ꯍꯥꯏꯈꯤ ꯃꯈꯣꯏ ꯃꯈꯣꯏꯒꯤ ꯄꯥꯔꯁꯣꯅꯦꯜ ꯋꯥꯅꯤ, ꯃꯗꯨ ꯃꯥꯜꯗꯤꯞꯁꯀꯤ ꯑꯣꯐꯤꯁꯤꯌꯦꯜ ꯋꯥꯒ ꯑꯃꯠꯇ ꯃꯔꯤ ꯂꯩꯅꯗꯦ ꯃꯈꯣꯏꯅ ꯍꯥꯏꯈꯤꯕꯁꯤꯡꯗꯣ꯫ ꯃꯥꯜꯗꯤꯞꯁ ꯑꯃꯗꯤ ꯏꯟꯗꯤꯌꯥꯒꯤ ꯃꯔꯛꯇ ꯑꯁꯨꯛ ꯆꯥꯡ ꯂꯨꯅꯔꯛꯄ ꯑꯁꯤꯒꯤ ꯔꯤꯂꯦꯁꯟ ꯕ꯭ꯔꯦꯛ ꯑꯣꯏꯔꯛꯈꯤꯕ ꯑꯁꯦ ꯍꯟꯗꯛ ꯂꯥꯛꯂꯤꯕ ꯃꯨꯏꯖꯨ ꯀꯧꯕ ꯑꯁꯤꯅ ꯂꯥꯛꯄꯗꯒꯤꯅꯤ ꯍꯥꯏ꯫ ꯃꯥꯅ ꯏꯂꯦꯛꯁꯟ ꯀꯦꯝꯄꯦꯟꯁꯨ ꯚꯥꯔꯠꯀ ꯔꯤꯂꯦꯁꯟ ꯊꯝꯂꯣꯏ, ꯏꯟꯗꯤꯌꯥꯒꯤ ꯑꯥꯔꯃꯤ ꯑꯃꯠꯇ ꯊꯝꯂꯣꯏ, ꯕꯣꯏꯀꯣꯠ ꯏꯟꯗꯤꯌꯥ, ꯑꯥꯎꯠ ꯏꯟꯗꯤꯌꯥ ꯄꯨꯝꯅꯃꯛ ꯑꯁꯦ ꯍꯥꯏꯔꯒ ꯏꯂꯦꯛꯁꯟꯁꯨ ꯉꯝꯂꯛꯄꯅꯤ ꯍꯥꯏꯔꯤ꯫ ꯃꯥꯜꯗꯤꯞꯁ ꯍꯥꯏꯔꯤꯕ ꯃꯐꯝ ꯑꯁꯤ ꯌꯥꯝꯅꯁꯨ ꯆꯥꯎꯕ ꯃꯐꯝ ꯅꯠꯇꯦ, ꯑꯗꯨꯒ ꯄꯣꯠꯊꯣꯛꯁꯨ ꯌꯥꯝꯅ ꯂꯩꯕ ꯅꯠꯇꯦ꯫ ꯃꯈꯣꯏꯒꯤ ꯂꯨꯄꯥ ꯄꯩꯁꯥꯁꯦ ꯇꯨꯔꯤꯖꯝ ꯗꯤꯄꯥꯔꯠꯃꯦꯟꯇꯒꯤ ꯑꯉꯝꯕ ꯂꯥꯛꯄꯅꯤ, ꯑꯗꯨꯒ ꯚꯥꯔꯠꯇꯒꯤ ꯍꯦꯟꯅ ꯆꯍꯤ ꯈꯨꯗꯤꯡꯒꯤ ꯃꯤ ꯇꯣꯔ ꯇꯧꯕꯒꯤ ꯆꯠꯂꯤ ꯃꯈꯣꯏꯗ꯫ ꯏꯟꯗꯤꯌꯥꯒꯤ ꯃꯤꯂꯤꯇꯔꯤ ꯈꯔꯁꯨ ꯑꯥꯗ ꯊꯝꯂꯤ, ꯏꯟꯗꯤꯌꯥꯒꯤ ꯅꯦꯚꯤꯁꯨ ꯃꯥꯜꯗꯤꯞꯁꯀꯤ ꯁꯃꯨꯗ꯭ꯔ ꯃꯈꯣꯏ ꯏꯀꯣꯅꯣꯃꯤꯛ ꯖꯣꯟꯁꯤꯒꯤ ꯋꯥꯡꯃꯗ ꯇꯥꯎꯍꯟꯗꯨꯅ ꯊꯝꯃꯤ꯫ ꯍꯧꯈꯤꯕ ꯀꯣꯔꯣꯅꯥꯒꯤ ꯇꯥꯏꯃꯤꯡꯗ ꯚꯥꯔꯠꯅ ꯃꯈꯣꯏꯗ ꯚꯦꯛꯁꯤꯟꯁꯨ ꯄꯤ, ꯑꯗꯨꯒ ꯍꯥꯟꯅ ꯃꯤꯂꯤꯇꯔꯤ ꯏꯀ꯭ꯋꯤꯞꯃꯦꯟ ꯑꯃꯗꯤ ꯍꯦꯂꯤꯀꯣꯞꯇꯔ ꯑꯅꯤꯁꯨ ꯃꯈꯣꯏꯗ ꯄꯤꯗꯨꯅ ꯊꯝꯂꯤ꯫ ꯕꯠ ꯑꯗꯨꯛ ꯅꯨꯡꯁꯤꯅ ꯂꯩꯔꯛꯄꯁꯤꯒꯤ ꯆꯩꯔꯛꯁꯤꯗ ꯑꯅꯧꯕ ꯃꯥꯜꯗꯤꯞꯁꯀꯤ ꯂꯤꯗꯔꯁꯤꯡ ꯑꯁꯦ ꯆꯥꯏꯅꯥꯒ ꯔꯤꯂꯦꯁꯟ ꯊꯝꯂꯛꯄꯒꯤ ꯍꯣꯠꯅꯔꯛꯈꯤꯕꯅꯤ꯫ ꯆꯥꯏꯅꯥꯁꯨ ꯔꯦꯗꯤ ꯑꯣꯏꯈ꯭ꯔꯦ, ꯃꯈꯣꯏꯒꯤ ꯁꯦꯟ ꯊꯨꯝ ꯊꯥꯖꯤꯟꯕ ꯍꯧꯕꯒꯤ ꯋꯦꯔꯣꯝꯗ ꯆꯠꯈ꯭ꯔꯦ꯫ ꯔꯣꯗ ꯀꯟꯁꯇ꯭ꯔꯛꯁꯟ ꯇꯧꯕ, ꯀꯝꯄꯅꯤ ꯀꯌꯥ ꯄꯨꯈꯠꯄ, ꯃꯈꯜ ꯃꯊꯦꯜꯒꯤ ꯁꯥꯒꯠꯄ, ꯑꯗꯨꯒ ꯇꯨꯔꯤꯖꯝꯁꯨ ꯊꯟꯅ ꯊꯟꯅ ꯃꯈꯣꯏꯗꯒꯤ ꯃꯤ ꯊꯥꯔꯛꯀꯅꯤ ꯍꯥꯏꯈ꯭ꯔꯦ꯫ ꯍꯧꯖꯤꯛ ꯔꯤꯂꯦꯁꯟ ꯐꯕꯒꯤ ꯁꯥꯏꯠꯇ ꯆꯠꯈ꯭ꯔꯦ ꯃꯥꯜꯗꯤꯞꯁ ꯑꯃꯗꯤ ꯑꯩꯈꯣꯏꯒꯤ ꯆꯥꯏꯅꯥꯒꯤ ꯃꯔꯛꯇ꯫ ꯑꯁꯣꯝꯗ ꯏꯟꯗꯤꯌꯥꯒꯤ ꯍꯦꯂꯤꯀꯣꯞꯇꯔ ꯑꯅꯤ ꯑꯁꯤ ꯄꯨꯗꯨꯅ ꯆꯠꯈ꯭ꯔꯣ, ꯑꯗꯨꯒ ꯅꯈꯣꯏꯒꯤ ꯑꯥꯔꯃꯤꯁꯤꯡ ꯑꯩꯈꯣꯏ ꯁꯤꯗ ꯂꯩꯔꯤꯁꯦ ꯃꯥꯔꯆꯀꯤ ꯃꯅꯨꯡꯗ ꯄꯨꯊꯣꯛꯈ꯭ꯔꯣ ꯍꯥꯏꯅ ꯑꯀꯟꯕ ꯃꯥꯜꯗꯤꯞꯁꯅ ꯍꯥꯏꯔꯛꯂꯤ꯫ ꯁꯣ ꯃꯥꯜꯗꯤꯞꯁꯀꯤ ꯀꯝꯄ꯭ꯂꯤꯠ ꯊꯥꯖꯕꯅꯤ ꯏꯟꯗꯤꯌꯥꯅ ꯃꯥꯜꯗꯤꯞꯁꯇꯒꯤ ꯂꯛꯁꯥꯗꯤꯞ ꯂꯣꯝꯗꯅ ꯍꯦꯟꯅ ꯋꯥꯈꯜ ꯆꯤꯡꯁꯤꯟꯅꯕ ꯃꯅꯨꯡꯗ ꯁꯤꯟꯈ꯭ꯔꯦ ꯍꯥꯏꯕꯁꯦ꯫ ꯃꯁꯤꯅ ꯃꯈꯣꯏꯒꯤ ꯏꯀꯣꯅꯣꯃꯤꯗ ꯌꯥꯝ ꯆꯦꯂꯦꯟꯖ ꯂꯥꯛꯀꯗꯧꯔꯤ ꯇꯨꯡꯗ ꯍꯥꯏꯕꯁꯦ ꯃꯈꯣꯏ ꯊꯥꯖꯩ꯫ ꯑꯗꯨꯅ ꯃꯈꯣꯏ ꯏꯟꯗꯤꯌꯥꯕꯨ ꯅꯨꯡꯁꯤꯗꯕ ꯍꯧꯕꯅꯤ, ꯌꯥꯗꯕ ꯍꯧꯔꯛꯄꯅꯤ꯫ ꯃꯥꯜꯗꯤꯞꯁꯀꯤ ꯃꯤꯁꯤꯡꯅ ꯀꯝꯄ꯭ꯂꯤꯠ ꯏꯟꯗꯤꯌꯥꯒꯤ ꯅꯨꯡꯒꯤ ꯑꯣꯏꯕ ꯋꯥꯈꯜꯂꯣꯟ ꯑꯁꯦ ꯐꯗꯦ ꯍꯥꯏꯅ ꯂꯧꯈ꯭ꯔꯦ꯫ ꯑꯗꯨꯅ ꯑꯇꯩ ꯋꯦ ꯌꯦꯡꯈꯤꯕꯅꯤ, ꯆꯥꯏꯅꯥ ꯄꯥꯏꯈꯤꯕꯅꯤ꯫ ꯕꯠ ꯆꯥꯏꯅꯥꯁꯨ ꯃꯁꯥꯒꯤꯇ ꯌꯦꯡꯕ ꯀꯟꯇ꯭ꯔꯤꯗꯤ ꯅꯠꯇꯦ꯫ ꯑꯗꯨꯅ ꯃꯥꯜꯗꯤꯞꯁ ꯅꯨꯡꯉꯥꯏꯅ ꯌꯥꯏꯐꯅ ꯂꯩꯔꯝꯕꯁꯦ ꯍꯧꯖꯤꯛ ꯔꯤꯂꯦꯁꯟ ꯐꯗ꯭ꯔꯦ, ꯏꯟꯗꯤꯌꯥꯒ ꯔꯤꯂꯦꯁꯟ ꯐꯗ꯭ꯔꯦ꯫ ꯏꯟꯗꯤꯌꯥꯅ ꯃꯥꯒꯤ ꯇꯨꯔꯤꯖꯝ ꯗꯤꯄꯥꯔꯠꯃꯦꯟ ꯑꯁꯦ ꯁꯥꯏꯠ ꯑꯃꯗ ꯏꯟꯊꯣꯛꯄꯒꯤ ꯍꯣꯠꯅꯕꯅꯤ ꯍꯥꯏꯕꯁꯤ ꯃꯥꯜꯗꯤꯞꯁꯀꯤ ꯃꯤꯁꯤꯡꯅ ꯈꯟꯈ꯭ꯔꯦ꯫ ꯑꯁꯤꯅꯤ ꯃꯅꯨꯡꯗ ꯑꯣꯏꯕ ꯌꯥꯝ ꯆꯥꯎꯕ ꯄꯣꯂꯤꯇꯤꯛꯁꯅꯤ ꯁꯤ ꯑꯣꯏꯔꯤꯁꯦ꯫ ꯁꯤ ꯃꯅꯨꯡꯒꯤ ꯑꯣꯏꯕ ꯋꯥꯔꯤ ꯌꯥꯝꯅ ꯂꯩꯔꯝꯒꯅꯤ ꯁꯣꯏꯗꯅ꯫ ꯑꯗꯨꯅꯅꯤ꯫ So thanks for watching.